All India Muslim Personal Law Boardꯅ ꯍꯌꯦꯡ ꯅꯨꯃꯤꯗꯥꯡꯒꯤ ꯄꯨꯡ 9ꯗꯒꯤ 9ꯒ ꯃꯤꯅꯠ 15 ꯐꯥꯎꯕ꯫ ꯌꯨꯇꯨꯕꯔ ꯃꯆꯥ ꯃꯆꯥ ꯄꯥꯔꯤ ꯃꯣꯝ ꯍꯥꯏꯕ꯭ꯔꯥ, ꯔꯣꯃꯤꯇꯥ ꯃꯉꯥꯡ ꯍꯥꯏꯕ꯭ꯔꯥ, ꯊꯧꯕꯥꯅꯤ ꯀꯣꯄꯜ ꯍꯥꯏꯕ꯭ꯔꯥ, ꯔꯣ ꯃꯀꯟ ꯍꯥꯏꯕ꯭ꯔꯥ, ꯏꯁꯄꯦꯛ ꯅꯤꯡꯇꯝꯃꯦ꯫ ꯕ꯭ꯔꯤꯇꯤꯁꯀꯤ ꯃꯈꯨꯠꯇꯒꯤ ꯅꯤꯡꯇꯝꯃꯦ꯫ ꯂꯣꯏꯅꯅ ꯃꯅꯤꯄꯨꯔꯅ 14 ꯑꯥꯒꯁꯇ ꯅꯤꯡꯇꯝꯕ, ꯑꯗꯨꯒ ꯏꯟꯗꯤꯌꯥꯅ 15 ꯑꯥꯒꯁꯇ꯫ ꯈꯣꯡꯊꯥꯡ ꯑꯁꯤ ꯀꯅꯥꯒꯨꯝꯕ ꯗꯨꯀꯥꯟ ꯐꯝꯂꯤꯕ ꯏꯆꯤꯜ ꯏꯅꯥꯎꯁꯤꯡꯅ ꯀꯔꯤꯒꯨꯝꯕ ꯉꯥꯛꯇꯕ ꯇꯥꯔꯒꯗꯤ ꯍꯥꯏꯔꯤꯕ ꯗꯨꯀꯥꯟꯗꯥꯔ ꯑꯗꯨꯗ ꯃꯅꯤꯄꯨꯔꯒꯤ ꯏꯟꯐ꯭ꯂꯨꯌꯦꯟꯁꯔ ꯃꯤꯗꯞ ꯇꯧ ꯍꯥꯏꯅ, ꯃꯤꯗꯞꯇꯤ ꯑꯣꯏꯗ꯭ꯔꯕ ꯌꯦꯡꯉꯨ, ꯐꯦꯃꯁ ꯏꯟꯐ꯭ꯂꯨꯌꯦꯟꯁꯔꯅꯤ, ꯐꯦꯁꯕꯨꯛꯇꯁꯨ ꯌꯨꯇ꯭ꯌꯨꯕꯇꯁꯨ ꯌꯥꯝꯅ ꯐꯣꯂꯣꯋꯔꯁ ꯂꯩ꯫ ꯍꯟꯗꯛ ꯚꯥꯔꯠ ꯁꯤꯟꯕ ꯊꯨꯡꯅ ꯋꯥꯛꯐ ꯑꯦꯃꯦꯟꯃꯦꯟ ꯑꯦꯛꯀꯤ ꯃꯥꯌꯣꯛꯇ ꯑꯩꯈꯣꯏ ꯆꯠꯊꯔꯛꯂꯤꯕ, ꯏꯁꯥꯡ ꯁꯤꯠꯅ ꯄꯥꯡꯊꯣꯛꯂꯤꯕ ꯁꯤꯒꯨꯝꯕ ꯄ꯭ꯔꯣꯇꯦꯁ ꯑꯁꯤꯒꯤ ꯃꯅꯨꯡ ꯆꯟꯕ ꯄ꯭ꯔꯣꯇꯦꯁ ꯑꯃ ꯑꯣꯏꯅ All India Muslim Personal Law Boardꯅ ꯍꯌꯦꯡ ꯅꯨꯃꯤꯗꯥꯡꯒꯤ ꯄꯨꯡ 9ꯗꯒꯤ 9ꯒ ꯃꯤꯅꯠ 15 ꯐꯥꯎꯕ ꯑꯩꯈꯣꯏꯒꯤ ꯚꯥꯔꯠꯀꯤ ꯃꯐꯝ ꯄꯨꯝꯅꯃꯛ, ꯑꯩꯈꯣꯏ ꯃꯨꯁꯜꯃꯥꯟꯁꯤꯡꯅ ꯇꯥꯕ ꯃꯐꯝ ꯄꯨꯝꯅꯃꯛꯇ ꯑꯩꯈꯣꯏ ꯃꯩ ꯃꯨꯊꯠꯂꯒ, ꯂꯥꯏꯠ ꯃꯨꯊꯠꯂꯒ, ꯀꯔꯤꯒꯨꯝꯕ ꯃꯈꯜꯒꯤ ꯃꯉꯥꯜ ꯑꯃ ꯐꯥꯎꯕ ꯐꯪꯍꯟꯗꯅ ꯃꯤꯅꯠ 15 ꯄ꯭ꯔꯣꯇꯦꯁ ꯇꯧꯅꯅꯕ ꯋꯥꯐꯝ ꯑꯃ ꯊꯝꯕꯤꯔꯛꯂꯤꯕ ꯑꯁꯦ ꯑꯩꯈꯣꯏꯒꯤ ꯃꯅꯤꯄꯨꯔꯗꯁꯨ ꯇꯣꯉꯥꯟ ꯇꯣꯉꯥꯟꯕ ꯃꯣꯍꯂꯥꯒꯤ ꯂꯦꯚꯦꯜꯗ ꯃꯁꯤ ꯑꯣꯕꯖꯥꯔꯚ ꯇꯧꯅꯅꯕ, ꯃꯁꯤꯒꯤ ꯄ꯭ꯔꯣꯇꯦꯁ ꯑꯁꯤ ꯌꯥꯎꯕꯤꯅꯅꯕ ꯑꯩꯈꯣꯏ ꯗꯥꯏꯇ ꯂꯧꯃꯤꯟꯅꯁꯤ ꯍꯥꯏꯕ ꯋꯥꯐꯝꯁꯤ ꯊꯝꯖꯒꯦ꯫ ꯂꯣꯏꯅꯅ ꯃꯅꯤꯄꯨꯔꯗ ꯂꯩꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯄꯨꯝꯅꯃꯛꯅ, ꯃꯣꯍꯂꯥꯒꯤ ꯂꯦꯚꯦꯜꯗ ꯂꯩꯔꯤꯕ ꯃꯣꯍꯂꯥ ꯀꯃꯤꯇꯤ ꯄꯨꯝꯅꯃꯛꯅ, ꯀ꯭ꯂꯕ ꯑꯣꯔꯒꯅꯥꯏꯖꯦꯁꯟ ꯄꯨꯝꯅꯃꯛꯅ ꯍꯥꯏꯔꯤꯕ ꯄ꯭ꯔꯣꯇꯦꯁ ꯑꯁꯤ ꯁꯔꯨꯛ ꯌꯥꯃꯤꯟꯅꯁꯤ, ꯊꯧꯗꯥꯡ ꯂꯧꯃꯤꯟꯅꯁꯤ ꯍꯥꯏꯕ ꯋꯥꯐꯝꯁꯦ ꯄꯨꯝꯅꯃꯛꯀꯤ ꯃꯐꯝꯗ ꯏꯀꯥꯏ ꯈꯨꯝꯅꯖꯕ ꯑꯃꯁꯨꯡ ꯁꯂꯥꯝꯒ ꯂꯣꯏꯅꯅ All Manipur Muslim Organisations Coordinating Committeeꯒꯤ ꯃꯥꯏꯀꯩꯗꯒꯤ ꯅꯣꯂꯨꯛꯅ ꯋꯥꯐꯝꯁꯤ ꯊꯝꯖꯔꯤ꯫ ꯄꯥꯔꯤ ꯃꯣꯝ ꯍꯥꯏꯕ꯭ꯔꯥ, ꯔꯣꯃꯤꯇꯥ ꯃꯉꯥꯡ ꯍꯥꯏꯕ꯭ꯔꯥ, ꯊꯧꯕꯥꯅꯤ ꯀꯣꯄꯜ ꯍꯥꯏꯕ꯭ꯔꯥ, ꯔꯣ ꯃꯀꯟ ꯍꯥꯏꯕ꯭ꯔꯥ, ꯏꯁꯄꯦꯛ ꯍꯥꯞꯄꯒ ꯑꯗꯨ ꯍꯧꯖꯤꯛꯀꯥꯟꯁꯦ ꯀꯝ ꯀꯝ ꯇꯧꯔꯤꯒꯦ, ꯍꯥ? ꯅꯣꯏ ꯖꯤꯠꯅ ꯀꯌꯥ ꯉꯥꯏꯔꯁꯨ ꯅꯣꯏ ꯑꯊꯧꯕꯁꯤꯡꯗꯤ ꯊꯧꯗ꯭ꯔꯦꯕ꯫ ꯖꯨꯗ ꯀꯦ ꯅꯣꯡꯁꯥꯗꯤ ꯖꯨꯗ ꯂꯩꯍꯧꯔꯦ ꯍꯥꯏꯕꯗꯣ, ꯀꯪꯂꯥꯄꯥꯛꯇ ꯉꯥꯃꯨ ꯂꯩꯇ꯭ꯔꯦ ꯍꯥꯏꯕꯗꯣ ꯏꯁꯩꯗꯣ꯫ ꯑꯔꯊꯥꯗꯨ ꯈꯪꯉꯕ ꯅꯣꯏ? ꯑꯗꯨ ꯏꯁꯩꯗꯨ ꯏꯁꯇꯔꯟ ꯗꯥꯛꯅ ꯁꯛꯄꯅꯦꯕ, ꯈꯪꯉꯕꯣ? ꯇꯥꯎ, ꯅꯅꯥꯀꯣꯡꯗꯨ ꯊꯦꯠꯇꯣꯛꯑꯣꯕ, ꯁꯦꯡꯊꯣꯛꯑꯣꯕ ꯁꯨꯃꯥꯏꯅ꯫ ꯑꯗꯨꯒ ꯋꯥꯖꯥꯎ ꯉꯥꯡꯕ ꯅꯨꯄꯥ, ꯃꯔꯩ ꯇꯠꯄ ꯅꯨꯄꯥ, ꯒꯥꯟꯖꯥ ꯃꯥꯁꯇꯔ, ꯀꯨꯀꯤꯂꯦꯟ 65 ꯀꯧꯕ꯭ꯔꯨꯗ ꯔꯤꯂꯤꯁ ꯇꯧꯒꯗꯧꯕ ꯅꯨꯄꯥꯁꯤꯁꯨ ꯍꯟꯗꯛꯇꯤ ꯀꯩꯅꯣꯝꯗꯤ ꯇꯧꯔꯦꯍꯦ ꯀꯥꯏꯅ, ꯍꯥ, ꯊꯥꯕꯜꯒ ꯆꯣꯡꯂꯦ ꯀꯥꯏꯅ ꯃꯥꯁꯤꯁꯨ ꯍꯟꯗꯛꯇꯤꯁꯦ ꯅꯇꯥꯎ ꯅꯌꯥꯝꯕ ꯃꯥꯔꯕꯤꯟ ꯍꯣꯏ ꯀꯥꯡꯕꯨꯒꯤ ꯃꯍꯥꯎꯁꯤ ꯈꯔ ꯈꯪꯂꯛꯄ ꯃꯥꯟꯈ꯭ꯔꯦ ꯅꯪꯁꯨ꯫ ꯐꯩ, ꯐꯩ꯫ ꯅꯣꯏꯅ ꯏꯂꯤꯒꯦꯜ ꯔꯤꯐ꯭ꯌꯨꯖꯤ ꯃꯥꯏꯒ꯭ꯔꯦꯟꯁ ꯑꯗꯨꯗ ꯍꯥꯏꯌꯦ꯫ ꯑꯁꯤ ꯀꯣꯛꯁꯤ ꯍꯟꯗꯛ ꯌꯨꯠ ꯖꯦꯅꯦꯔꯦꯁꯟ ꯅꯣꯏꯒꯤ ꯑꯁꯤ ꯀꯣꯛꯇ ꯃꯦꯟꯁꯤꯟꯕꯁꯤ ꯀꯅꯥꯔꯣ? ꯅꯣꯏ ꯁꯛꯊꯨꯕꯝ, ꯅꯣꯏ ꯅꯄꯥꯕꯨꯡ ꯕꯤꯔꯦꯟꯗꯨꯅꯦ꯫ ꯃꯥꯒꯤ ꯃꯃꯥꯡ ꯇꯥꯝ CM ꯄꯨꯕꯤꯕ ꯏꯕꯣꯕꯤ ꯃꯇꯝꯗ ꯀꯔꯤ ꯑꯃꯠꯇꯁꯨ ꯂꯩꯇꯦ, ꯑꯁꯤꯒꯨꯝꯕ ꯏꯔꯥꯡꯁꯨ ꯂꯩꯇꯦ ꯀꯣ꯫ ꯍꯧꯖꯤꯛ ꯅꯣꯏ ꯂꯥꯟ ꯉꯝꯗꯅ ꯑꯃꯨꯛꯀ ꯀꯩꯅꯣ ꯑꯃꯔꯣꯝꯗ ꯑꯣꯟꯊꯣꯛ ꯑꯣꯟꯁꯤꯟ ꯇꯧ, ꯍꯤꯟꯗꯨꯒ ꯈ꯭ꯔꯤꯁꯇꯤꯌꯥꯟ ꯀꯥꯏꯅ, ꯍꯥ, ꯀꯩ ꯀꯩꯅꯣ ꯀꯝꯃ꯭ꯌꯨꯅꯤꯇꯤ ꯑꯗꯨ ꯑꯗꯥꯒ꯫ ꯍꯣꯏ, ꯅꯣꯏ ꯃꯤꯅꯥꯏꯅ ꯂꯩꯔꯤꯕꯗꯨ ꯀꯥꯎꯔꯕ꯭ꯔꯣ? ꯍꯥ, ꯕꯔꯃꯥꯒꯤ ꯂꯥꯟꯗ ꯕꯔꯃꯥ ꯅꯤꯡꯊꯧꯅ ꯅꯣꯏ ꯃꯤꯅꯥꯏꯅ ꯊꯝꯔꯛꯄꯗꯨ ꯀꯥꯎꯔꯕ꯭ꯔꯣ? ꯍꯧꯖꯤꯛ ꯅꯣꯏ ꯍꯣꯃꯣꯂꯦꯟ, ꯀꯕꯣ ꯚꯦꯂꯤ, ꯁꯒꯥꯡ, ꯈꯝꯄꯠ ꯑꯗꯨꯋꯥꯏꯗ ꯃꯩꯇꯩ ꯆꯥꯏꯔꯒ ꯈꯔ ꯂꯩꯕꯁꯤꯡꯗꯣ, ꯍꯥꯟꯅ 1946, 45 ꯑꯗꯨꯋꯥꯏ ꯂꯥꯟꯗ ꯕꯔꯃꯤꯁ ꯅꯤꯡꯊꯧꯗꯨꯅ ꯃꯤꯅꯥꯏ ꯑꯣꯏꯅ ꯊꯝꯕ ꯀꯥꯡꯕꯨꯗꯨ ꯑꯗꯨꯅꯤ ꯍꯥꯏꯕ, ꯅꯣꯏ ꯍꯧꯔꯛꯐꯝꯗꯨ ꯑꯗꯨꯅꯤ ꯍꯥꯏꯕ꯫ ꯑꯗꯨꯒ ꯅꯣꯏꯁꯦ ꯏꯟꯗꯤꯌꯥꯁꯦ ꯕ꯭ꯔꯤꯇꯤꯁꯅ ꯔꯨꯜ ꯇꯧꯕ ꯃꯇꯝꯗ ꯃꯅꯤꯄꯨꯔꯁꯦ ꯃꯃꯤꯡꯁꯦ ꯃꯣꯅꯤꯄꯨꯔ ꯍꯥꯏꯅ ꯊꯝꯕꯅꯤ, ꯈꯪꯉꯕ? ꯑꯗꯨꯒ ꯍꯧꯖꯤꯛꯁꯤ ꯅꯣꯏꯅ ꯃꯅꯤꯄꯨꯔꯗ ꯑꯣꯟꯊꯣꯛꯄ ꯋꯥꯅꯦ꯫ ꯇꯝꯗꯅ ꯀꯅꯥꯅ ꯉꯥꯛꯄꯤ? ꯑꯩꯈꯣꯏ ꯏꯆꯤꯟ ꯏꯅꯥꯎ ꯃꯨꯁꯜꯃꯥꯟꯅ ꯉꯥꯛꯄꯤꯕꯅꯤ꯫ ꯄꯥꯡꯒꯟꯁꯨ ꯍꯥꯏꯔꯣꯏ, ꯁꯛꯊꯨꯁꯥ ꯅꯣꯏꯅ ꯏꯃꯥ ꯑꯃꯠꯇꯅꯤ ꯀꯥꯏꯅ꯫ ꯑꯗꯨꯒ ꯁꯨꯔꯥꯟ ꯇꯨꯔꯥꯟ ꯇꯧꯕ꯫ ꯊꯨꯠ! ꯅꯣꯏꯒ ꯋꯥꯖꯥꯎꯒ ꯌꯨꯇꯨꯕꯔꯗ ꯉꯥꯡꯕꯁꯤ ꯀꯨꯀꯤ ꯃꯄꯨꯡ ꯐꯥꯅ ꯃꯨꯠꯍꯟꯒꯗꯧꯕꯅꯤ ꯍꯥꯏꯕꯁꯤ ꯑꯗꯨ ꯉꯥꯛꯇ ꯑꯣꯏꯔꯨꯕꯗ ꯅꯣꯏꯗꯤ ꯋꯥꯁꯛ ꯀꯌꯥ ꯂꯧꯔꯁꯨ ꯀꯥꯟꯅꯔꯣꯏ ꯀꯣ꯫ ꯅꯣꯏꯒꯤꯗꯤ ꯑꯃ ꯆꯤꯡꯊꯠꯄꯤ, ꯑꯃ ꯏꯟꯈꯠꯄꯤ, ꯍꯥ, ꯑꯗꯨꯅꯤ ꯍꯥꯏꯕ꯫ ꯑꯗꯨꯒ ꯑꯩꯒꯤ ꯌꯨꯇꯨꯕ ꯐꯦꯟꯁ ꯚꯤꯎꯋꯔꯁ ꯃꯌꯥꯝꯅ ꯑꯩ ꯅꯨꯡꯁꯤꯕꯒꯤ ꯐꯨꯔꯤꯠꯀꯨꯝꯕ, ꯄꯩꯁꯥꯒꯨꯝꯕ, ꯑꯩꯒꯤ ꯚꯤꯎꯋꯔꯁ ꯃꯌꯥꯝꯅ ꯅꯨꯡꯁꯤꯕꯒꯤ ꯊꯥꯔꯛꯄꯁꯨ ꯎꯠꯂꯁꯨ ꯀꯜꯂꯛꯆꯕꯀꯣ, ꯐꯨꯔꯤꯠ ꯂꯩꯇꯕꯤꯒꯤ ꯀꯥꯏꯅ꯫ ꯐꯨꯏ! ꯅꯣꯏꯒꯤꯗꯤ ꯑꯗꯨꯒꯨꯝꯕ ꯂꯩꯇꯦꯅꯦꯃꯦ꯫ ꯀꯗꯥꯏꯗꯒꯤ ꯂꯩꯗꯧꯕ? ꯍꯣꯏ, ꯖꯤꯄꯤ ꯑꯦꯗꯤꯛ, ꯍꯣꯖꯥꯏ ꯀꯆꯥꯔꯒꯤ ꯊꯨꯅꯞꯇꯩ ꯅꯨꯄꯤ, ꯄꯥꯔꯤꯃꯣꯝ, ꯁꯦꯠ ꯁꯦꯠ ꯂꯥꯎꯕꯤ, ꯀꯨꯂꯤꯡ ꯀꯥꯕꯤ꯫ ꯇꯥꯕ꯭ꯔꯣ? ꯉꯁꯤ ꯑꯩ ꯈꯔ ꯍꯤꯟꯗꯤꯁꯨ ꯉꯥꯡꯊꯠꯀꯦ꯫ वो ये अभी अभी मणिपुर लोक में, मणिपुर से अभी अभी दो कम्युनिटी से में वार चल रहा है। वो ये मेइतेई लोग भी तो, उन लोग, हम लोग कुकी लोग तो ऐसा ऐसा बोल दिया है, रिफ्यूजी माइग्रेंट्स क्या क्या बोल रहा है। और 1946-45 में वो वर्ल्ड वार 2 में आईएनए में वो कुकी पर्सनल 97 और 98, एग्जैक्टली तो भूल गया, समथिंग भी तो उसका लाइफ आईएनए के लिए गिव अवे कर दिया। हाँ, वो उसका टाइम में वो मेइतेई लोग कहाँ छुपा गया था? और अभी माइग्रेंट्स रिफ्यूजी ऐसा बोल दिया है। वो उसका वर्ल्ड वॉर 2 का टाइम में एक मेइतेई भी INA में पार्ट ले लिया था और उसका लाइफ दे दिया था, तो अभी तक न्यूज़ में नहीं मिला था। और कुकी भी तो मोर देन 90 आदमी ने उसका लाइफ जिंदगी दे दिया, जान दे दिया। उसका टाइम में आप लोग मेइतेई कहाँ कहाँ छुपा, कहाँ कहाँ भाग गया था? लाउरा, फालतू मत बोलना, हाँ। ꯅꯣꯏ ꯍꯤꯟꯗꯤ ꯂꯣꯟꯗ ꯑꯩ ꯈꯔ ꯉꯥꯡꯕꯅꯤ, ꯃꯦꯟꯂꯦꯟ ꯀꯥꯡꯕꯨꯅ ꯃꯣꯏ ꯈꯛꯇꯅ ꯍꯩꯕꯗꯨꯅ ꯅꯨꯡꯉꯥꯏꯇꯦ ꯍꯥꯏꯕꯒꯤ꯫ ꯃꯣꯏꯅꯁꯨ ꯑꯗꯨꯝ ꯍꯥꯏꯕꯅꯤ, ꯀꯔꯟ ꯊꯥꯄꯔ, ꯏꯟꯇꯔꯚ꯭ꯌꯨ ꯂꯧꯕ ꯅꯨꯄꯥ ꯑꯃꯒꯤ, ꯃꯥꯅ ꯑꯆꯨꯝꯕ ꯍꯥꯏꯕꯁꯤꯡꯁꯨ ꯅꯣꯏꯅ ꯔꯤꯄꯣꯔꯠ ꯇꯧꯒꯅꯤ ꯑꯗꯨꯗ ꯍꯥꯏ꯫ ꯃꯦꯟꯂꯦꯟ ꯔꯣꯝꯗꯒꯤ ꯑꯆꯧ ꯑꯆꯥꯡꯁꯤꯡꯅ ꯀꯨꯀꯤꯁꯤ ꯀꯅꯥꯅꯣ ꯍꯥꯏꯅ ꯈꯪꯉꯒ ꯅꯣꯏꯅ ꯍꯤꯁꯇ꯭ꯔꯤꯁꯨ ꯂꯩꯇꯕ, ꯑꯆꯨꯝ ꯑꯔꯥꯟꯁꯨ ꯈꯪꯗꯕ, ꯐꯦꯛ ꯍꯤꯁꯇ꯭ꯔꯤ ꯁꯦꯝꯖꯤꯟ ꯁꯥꯖꯤꯟ꯫ ꯊꯨꯏ, ꯅꯣꯏ ꯑꯩꯈꯣꯏꯒꯤ ꯅꯤꯡꯊꯧ ꯔꯥꯖꯥ ꯒꯧꯈꯨꯊꯥꯡꯗꯣ ꯂꯩꯔꯝꯗ꯭ꯔꯗꯤ ꯅꯣꯏ ꯃꯅꯤꯄꯨꯔꯁꯦ ꯄꯨꯔꯥ ꯃꯨꯠꯀꯗꯧꯕꯅꯤ꯫ ꯕ꯭ꯔꯤꯇꯤꯁꯅ ꯏꯟꯗꯤꯌꯥ ꯔꯨꯜ ꯇꯧꯕ ꯃꯇꯝꯗ ꯃꯅꯤꯄꯨꯔꯁꯦ all the hills area belongs to the hills highlanders people, the Kuki peoples ꯍꯥꯏꯅ ꯊꯝꯕꯤꯕꯅꯦ꯫ ꯑꯗꯨꯒꯤ ꯑꯩꯈꯣꯏꯗꯤ ꯆꯤꯡ ꯑꯣꯏꯒꯦꯔꯥ, ꯀꯗꯥꯏ ꯑꯣꯏꯒꯦꯔꯥ, ꯑꯩꯈꯣꯏꯒꯤ ꯈꯣꯡꯅ ꯅꯦꯠꯄ ꯐꯥꯎꯁꯦ ꯀꯗꯥꯏ ꯐꯥꯎ ꯑꯣꯏꯔꯁꯨ ꯑꯩꯈꯣꯏꯒꯤ ꯂꯝꯅꯦ꯫ ꯑꯗꯨꯅ ꯇꯝꯄꯥꯛꯀꯤꯗꯤ ꯑꯩꯈꯣꯏ ꯏꯆꯤꯟ ꯏꯅꯥꯎ ꯃꯨꯁꯜꯃꯥꯟꯒꯤꯅꯤ꯫ ꯑꯗꯨꯅ ꯈꯔ ꯈꯪꯉꯣ꯫ ꯋꯥ ꯋꯥ ꯂꯥꯎꯅꯔꯒ ꯆꯀꯦꯠ ꯆꯀꯦꯠ ꯉꯥꯡꯉꯒ ꯆꯄꯦꯠ ꯆꯄꯦꯠ ꯉꯥꯡꯉꯒ ꯁꯦꯝꯖꯤꯟ ꯁꯥꯖꯤꯟꯕ ꯐꯦꯛ ꯍꯤꯁꯇꯣꯔꯤ ꯑꯗꯨ ꯑꯗꯥ ꯉꯥꯡꯅꯒꯨꯝꯁꯦꯀꯣ꯫ ꯑꯆꯨꯝꯁꯦ ꯈꯔ ꯑꯩ ꯉꯥꯡꯊꯣꯛꯄꯅꯤꯅ ꯅꯣꯏꯁꯦ ꯑꯃꯨꯛꯀ ꯀꯜꯂꯛꯆꯒꯅꯤ, ꯆꯥꯛꯆꯒꯅꯤꯅꯦ ꯍꯥ꯫ ꯃꯦꯍꯣꯅ ꯁꯥꯎꯔꯁꯨ ꯀꯩꯁꯨ ꯇꯧꯕ ꯉꯝꯃꯣꯏ ꯅꯣꯏꯅ꯫ ꯅꯣꯏ ꯀꯩꯁꯨ ꯇꯧꯕ ꯉꯝꯗꯕꯒꯤ ꯑꯩꯒꯤ ꯚꯥꯏꯔꯦꯜ ꯚꯤꯗꯤꯑꯣ ꯊꯥꯡꯒꯠꯂꯒꯅ NIA ꯀꯗꯥꯏ ꯂꯩꯔꯒꯦ? ꯃꯁꯤ ꯅꯨꯄꯥꯁꯤ ꯀꯃꯥꯏꯅ ꯇꯧꯔꯒ ꯐꯥꯕ ꯉꯝꯗꯦ? ꯄꯨꯂꯤꯁ ꯀꯗꯥꯏ ꯂꯩꯒꯦ? ꯁꯛ ꯊꯨꯁꯥ꯫ ꯅꯣꯏ ꯂꯧ ꯄꯔꯤ ꯑꯃ ꯌꯣꯟꯕ ꯀꯥꯡꯕꯨꯗꯨ ꯀꯤꯗꯧꯕ ꯃꯤ ꯃꯥꯟꯕ꯭ꯔꯣ ꯑꯩꯁꯦ? ꯍꯥ? ꯑꯗꯨ ꯑꯗꯥ ꯉꯥꯡꯂꯛꯀꯅꯨꯀꯣ꯫ ꯑꯗꯨꯅ ꯑꯩ ꯁ꯭ꯋꯥꯏꯗ ꯉꯁꯤꯒꯤꯗꯃꯛ ꯇꯦꯟꯇꯛꯅ ꯂꯣꯏꯁꯤꯟꯖꯔꯒꯦ꯫ ꯑꯩ ꯀꯨꯀꯤꯂꯦꯟꯗ ꯌꯥꯏꯐꯔꯒꯦ꯫ ꯚꯥꯔꯠ ꯗꯤꯃꯣꯀ꯭ꯔꯦꯁꯤ ꯆꯠꯄ ꯂꯩꯄꯥꯛꯅꯤ꯫ ꯚꯥꯔꯠꯇ ꯆꯠꯅꯔꯤꯕ ꯗꯤꯃꯣꯀ꯭ꯔꯦꯁꯤ ꯑꯁꯤ ꯏꯟꯗꯥꯏꯔꯦꯛ ꯗꯤꯃꯣꯀ꯭ꯔꯦꯁꯤꯅꯤ꯫ ꯗꯤꯃꯣꯀ꯭ꯔꯦꯁꯤ ꯃꯈꯜ ꯑꯅꯤ ꯁꯨꯏ꯫ ꯗꯥꯏꯔꯦꯛ ꯗꯤꯃꯣꯀ꯭ꯔꯦꯁꯤ ꯍꯥꯏꯕ ꯑꯃ, ꯑꯅꯤꯁꯨꯕꯗ ꯏꯟꯗꯥꯏꯔꯦꯛ ꯗꯤꯃꯣꯀ꯭ꯔꯦꯁꯤ ꯍꯥꯏꯕ ꯑꯃ꯫ ꯑꯗꯨ ꯏꯟꯗꯤꯌꯥꯗ ꯆꯠꯅꯔꯤꯕ ꯗꯤꯃꯣꯀ꯭ꯔꯦꯁꯤꯁꯤ ꯏꯟꯗꯥꯏꯔꯦꯛ ꯗꯤꯃꯣꯀ꯭ꯔꯦꯁꯤꯅꯤ, ꯃꯔꯝꯗꯤ ꯄ꯭ꯔꯖꯥꯅ ꯄ꯭ꯔꯖꯥꯒꯤꯗꯃꯛ ꯃꯤꯍꯨꯠ ꯈꯟꯖꯕ꯫ ꯃꯔꯝ ꯑꯗꯨꯅ ꯃꯁꯤꯕꯨ ꯏꯟꯗꯥꯏꯔꯦꯛ ꯗꯤꯃꯣꯀ꯭ꯔꯦꯁꯤ ꯀꯧꯏ꯫ ꯗꯤꯃꯣꯀ꯭ꯔꯦꯁꯤ ꯆꯠꯄ ꯂꯩꯄꯥꯛ ꯑꯃꯗ ꯅꯤꯡꯊꯧꯒꯤ ꯁꯥꯁꯣꯟ, ꯗꯤꯃꯣꯀ꯭ꯔꯦꯁꯤ ꯆꯠꯄ ꯂꯩꯄꯥꯛ ꯑꯃꯗ ꯅꯤꯡꯊꯧꯒꯤ ꯁꯥꯁꯣꯟ ꯆꯠꯅꯗꯦ, ꯅꯤꯡꯊꯧꯒꯤ ꯁꯥꯁꯣꯟ ꯂꯩꯇꯦ, ꯅꯤꯡꯊꯧꯒꯤ ꯀꯁꯇꯃꯔꯤ ꯂꯣ ꯂꯩꯇꯦ꯫ ꯃꯔꯝ ꯑꯗꯨꯅ ꯃꯅꯤꯄꯨꯔꯗ ꯍꯧꯖꯤꯛ ꯅꯤꯡꯊꯧ ꯂꯩꯇꯦ꯫ ꯂꯩꯔꯝꯕ ꯃꯅꯤꯄꯨꯔꯒꯤ ꯅꯤꯡꯊꯧ, ꯂꯩꯔꯝꯕ ꯅꯤꯡꯊꯧ ꯚꯥꯔꯠꯀꯤ ꯀꯟꯁꯇꯤꯇ꯭ꯌꯨꯁꯟꯅ, ꯚꯥꯔꯠꯀꯤ ꯀꯟꯁꯇꯤꯇ꯭ꯌꯨꯁꯟ ꯁꯪꯕꯤꯙꯥꯟꯕꯨ ꯌꯥꯏ ꯍꯥꯏꯗꯨꯅ ꯚꯥꯔꯠꯀꯤ ꯗꯤꯃꯣꯀ꯭ꯔꯦꯁꯤꯒꯤ ꯑꯦꯛꯁꯔꯁꯥꯏꯁ ꯑꯣꯏꯔꯤꯕ ꯏꯂꯦꯛꯁꯟꯗ ꯁꯄꯣꯔꯠ ꯇꯧꯗꯨꯅ ꯏꯂꯦꯛꯁꯟꯒꯤ ꯅꯣꯃꯤꯅꯦꯁꯟꯗ MPꯒꯤ, ꯔꯥꯖ꯭ꯌ ꯁꯚꯥꯒꯤ MPꯒꯤ ꯅꯣꯃꯤꯅꯦꯁꯟ ꯐꯥꯏꯜ ꯇꯧꯗꯨꯅ ꯅꯣꯃꯤꯅꯦꯁꯟ ꯄꯦꯄꯔꯗ ꯃꯁꯥꯅ ꯁꯥꯏꯟ ꯇꯧꯔꯤꯕ ꯑꯁꯤ ꯚꯥꯔꯠꯀꯤ ꯗꯤꯃꯣꯀ꯭ꯔꯦꯁꯤꯗ ꯑꯗꯨꯒꯨꯝꯕ ꯅꯤꯡꯊꯧꯗꯨꯅ ꯃꯁꯥꯅ ꯌꯥꯅ ꯑꯗꯨꯒꯨꯝꯕ ꯗꯤꯃꯣꯀ꯭ꯔꯦꯁꯤ ꯆꯠꯄ ꯂꯩꯄꯥꯛ ꯑꯃꯗ ꯚꯣꯠ ꯂꯦꯞꯂꯤꯕ ꯑꯗꯨꯒꯨꯝꯕ MPꯁꯨ ꯑꯣꯏꯔꯕ, ꯚꯣꯠꯁꯨ ꯀꯥꯔꯕ ꯑꯃꯅ ꯅꯤꯡꯊꯧꯅꯦ ꯑꯃꯨꯛ ꯍꯥꯏ, MPꯅꯦ ꯑꯃꯨꯛ ꯍꯥꯏ꯫ ꯃꯁꯤ ꯂꯩꯔꯤꯕ ꯄ꯭ꯔꯖꯥ ꯃꯤꯌꯥꯝꯅ ꯃꯁꯤ ꯑꯥꯔꯊ ꯈꯪꯅ, ꯃꯁꯤ ꯅꯨꯡꯒꯤ ꯑꯥꯔꯊ ꯀꯩꯅꯣ ꯈꯪꯅ ꯃꯁꯤ ꯌꯦꯡꯒꯗꯕꯅꯤ, ꯈꯪꯒꯗꯕꯅꯤ꯫ ꯃꯔꯝ ꯑꯗꯨꯅ ꯍꯧꯖꯤꯛ ꯑꯩꯈꯣꯏ ꯎꯔꯦ, ꯗꯤꯃꯣꯀ꯭ꯔꯦꯁꯤꯗ ꯏꯂꯦꯛꯁꯟ ꯇꯧꯋꯦ꯫ ꯂꯣꯏꯅꯅ ꯃꯅꯤꯄꯨꯔꯗ ꯃꯇꯝ ꯑꯃꯗ ꯑꯩꯈꯣꯏ ꯃꯅꯤꯄꯨꯔꯁꯤ ꯚꯥꯔꯠꯇ ꯃꯔꯖ ꯇꯧꯕ ꯑꯩꯈꯣꯏ ꯅꯤꯡꯁꯤꯡꯕ ꯌꯥꯏ꯫ ꯁꯣꯛ ꯀꯌꯥꯅꯣ? ꯁꯣꯛ 1947ꯗ ꯅꯤꯡꯇꯝꯃꯦ, ꯕ꯭ꯔꯤꯇꯤꯁꯀꯤ ꯃꯈꯨꯠꯇꯒꯤ ꯅꯤꯡꯇꯝꯃꯦ꯫ ꯂꯣꯏꯅꯅ ꯃꯅꯤꯄꯨꯔꯅ 14 ꯑꯥꯒꯁꯇ ꯅꯤꯡꯇꯝꯕ, ꯑꯗꯨꯒ ꯏꯟꯗꯤꯌꯥꯅ 15 ꯑꯥꯒꯁꯇ, ꯃꯅꯤꯄꯨꯔꯅ 14 ꯑꯥꯒꯁꯇ ꯅꯤꯡꯇꯝꯕ, ꯑꯗꯨꯒ ꯏꯟꯗꯤꯌꯥꯅ 15 ꯑꯥꯒꯁꯇ ꯅꯤꯡꯇꯝꯕ, ꯏꯟꯗꯤꯄꯦꯟꯗꯦꯟ ꯗꯦ ꯏꯟꯗꯤꯌꯥꯒꯤ꯫ ꯑꯗꯨꯅ ꯏꯟꯗꯤꯌꯥꯗꯒꯤ ꯃꯅꯤꯄꯨꯔꯅ ꯅꯣꯡꯃ ꯍꯥꯜꯂꯦ, ꯕ꯭ꯔꯤꯇꯤꯁꯀꯤ ꯃꯈꯨꯠꯇꯒꯤ ꯅꯤꯡꯇꯝꯕ꯫ ꯑꯗꯨꯕꯨ ꯅꯤꯡꯇꯝꯂꯕ ꯃꯇꯨꯡ, 1947ꯗ ꯅꯤꯡꯇꯝꯂꯕ ꯃꯅꯤꯄꯨꯔꯅ ꯑꯃꯗꯤ ꯚꯥꯔꯠꯅ 1949ꯗ ꯃꯅꯤꯄꯨꯔꯁꯤ ꯚꯥꯔꯠꯇ, ꯚꯥꯔꯠꯀꯤ ꯑꯗꯨꯒꯨꯝꯕ ꯀꯟꯇ꯭ꯔꯤ ꯑꯃꯗ ꯃꯅꯤꯄꯨꯔꯁꯤ ꯔꯥꯖ꯭ꯌ ꯑꯃ ꯑꯣꯏꯅ, ꯁ꯭ꯇꯦꯠ ꯑꯃ ꯑꯣꯏꯅ ꯏꯟꯗꯤꯌꯥꯗ ꯃꯔꯖ ꯇꯧꯏ꯫ 1949ꯗ ꯁꯦꯞꯇꯦꯝꯕꯔꯒꯤ ꯇꯥꯡ 21ꯗ ꯃꯍꯥꯔꯥꯖ ꯕꯨꯙꯆꯟꯗ꯭ꯔ ꯃꯇꯝꯗꯨꯒꯤ ꯅꯤꯡꯊꯧꯕꯨ ꯂꯣꯏ ꯆꯜꯂꯒ, ꯁꯤꯂꯣꯡꯗ ꯂꯣꯏ ꯆꯜꯂꯒ, ꯁꯦꯞꯇꯦꯝꯕꯔꯒꯤ ꯇꯥꯡ 21ꯗꯒꯤ ꯑꯣꯛꯇꯣꯕꯔ 15ꯗ ꯁꯥꯏꯟ ꯇꯧꯔꯒ, 1949ꯒꯤ ꯑꯣꯛꯇꯣꯕꯔꯒꯤ 15 ꯑꯣꯛꯇꯣꯕꯔꯗ ꯑꯗꯨꯒꯨꯝꯕ ꯃꯔꯖ ꯇꯧꯈꯤꯕ ꯅꯨꯃꯤꯠ ꯑꯗꯨꯕꯨ ꯃꯤꯑꯣꯏ ꯀꯥꯡꯂꯨꯞ ꯀꯌꯥꯅ ꯅꯤꯡꯇꯝꯕ, ꯍꯔꯥꯎꯕ ꯐꯣꯡꯗꯣꯛꯄ, ꯃꯅꯤꯄꯨꯔ ꯚꯥꯔꯠꯇ ꯄꯨꯜꯂꯦ ꯍꯥꯏꯗꯅ ꯈꯔ ꯑꯃꯅ ꯊꯃꯣꯏ ꯆꯥꯛꯄ ꯑꯗꯨꯒꯨꯝꯕ ꯊꯧꯗꯣꯛ ꯀꯌꯥ ꯊꯣꯛꯏ꯫ ꯑꯗꯨꯒ ꯃꯇꯝꯗꯨꯗ ꯏꯟꯗꯤꯌꯥꯗ ꯀꯅꯥꯒꯤ ꯒꯣꯔꯃꯦꯟ, ꯀꯔꯤ ꯄꯣꯂꯤꯇꯤꯀꯦꯜ ꯄꯥꯔꯇꯤꯅ ꯒꯣꯔꯃꯦꯟ ꯁꯦꯝꯃꯦ ꯍꯥꯏꯕꯗ ꯏꯟꯗꯤꯌꯥꯗ ꯖꯋꯥꯍꯔꯂꯥꯜ ꯅꯦꯍꯔꯨꯅꯆꯤꯡꯕ ꯄ꯭ꯔꯥꯏꯝ ꯃꯤꯅꯤꯁꯇꯔꯁꯤꯡꯒꯤ ꯃꯇꯝꯅꯤ꯫ ꯃꯗꯨ ꯀꯪꯒ꯭ꯔꯦꯁꯅ ꯁꯦꯟꯇꯔꯗ ꯄꯥꯟꯕ ꯃꯇꯝꯅꯤ꯫ ꯃꯇꯝꯗꯨꯗ ꯃꯔꯖꯔ ꯑꯦꯒ꯭ꯔꯤꯃꯦꯟ, ꯃꯅꯤꯄꯨꯔꯁꯤ ꯏꯟꯗꯤꯌꯥꯗ ꯃꯔꯖꯔ ꯑꯦꯒ꯭ꯔꯤꯃꯦꯟ ꯇꯧꯈꯤꯕ ꯊꯧꯗꯣꯛ, 1949ꯒꯤ ꯃꯔꯖꯔ ꯑꯦꯒ꯭ꯔꯤꯃꯦꯟꯁꯤ ꯇꯣꯇꯣꯝꯁꯥ ꯅꯣꯡꯁꯥꯕꯅ ꯃꯗꯨ ꯃꯅꯤꯄꯨꯔꯅ ꯚꯥꯔꯠꯇ ꯄꯨꯟꯕꯒꯤ ꯑꯍꯥꯟꯕ ꯐꯥꯔꯁ ꯃꯔꯖꯔ ꯑꯦꯒ꯭ꯔꯤꯃꯦꯟ, ꯐꯥꯔꯁ ꯑꯍꯥꯟꯕ ꯃꯔꯖꯔ ꯑꯦꯒ꯭ꯔꯤꯃꯦꯟ 1949 ꯍꯥꯏꯔꯒ ꯇꯣꯇꯣꯝꯁꯥ ꯅꯣꯡꯁꯥꯕꯅ ꯃꯗꯨꯕꯨ ꯀꯥꯎꯟ ꯇꯧꯏ꯫ ꯑꯅꯤꯁꯨꯕ, ꯃꯅꯤꯄꯨꯔꯅ ꯚꯥꯔꯠꯇ ꯃꯔꯖ ꯇꯧꯕꯒꯤ ꯑꯅꯤꯁꯨꯕ ꯁꯦꯀꯦꯟ ꯃꯔꯖꯔ ꯑꯦꯒ꯭ꯔꯤꯃꯦꯟ ꯑꯁꯤ ꯑꯩꯈꯣꯏ ꯇꯣꯇꯣꯝ ꯊꯔꯥ ꯅꯣꯡꯁꯥꯕꯅ ꯃꯁꯤꯕꯨ ꯃꯤꯌꯥꯝꯗ ꯐꯣꯡꯗꯣꯛꯏ꯫ ꯃꯗꯨꯗꯤ ꯃꯁꯤ ꯑꯅꯤꯁꯨꯕ ꯃꯅꯤꯄꯨꯔꯅ ꯚꯥꯔꯠꯇ ꯃꯔꯖ ꯇꯧꯕ ꯑꯅꯤꯁꯨꯕ ꯄꯨꯡꯐꯝ, ꯑꯅꯤꯁꯨꯕ ꯃꯔꯖꯔ ꯑꯦꯒ꯭ꯔꯤꯃꯦꯟ ꯑꯁꯤ ꯁꯣꯛ ꯀꯌꯥꯅꯣ ꯍꯥꯏꯕ ꯃꯇꯝꯗ, 2020 ꯑꯁꯤꯕꯨ ꯃꯅꯤꯄꯨꯔꯅ ꯚꯥꯔꯠꯇ ꯃꯔꯖ ꯇꯧꯕꯒꯤ ꯑꯅꯤꯁꯨꯕ ꯁ꯭ꯇꯦꯞꯅꯤ ꯍꯥꯏꯅ ꯇꯣꯇꯣꯝ ꯊꯔꯥ ꯅꯣꯡꯁꯥꯕꯅ ꯐꯣꯡꯗꯣꯛꯏ꯫ ꯃꯔꯝꯗꯤ ꯀꯔꯤꯅꯣ ꯍꯥꯏ ꯀꯥꯟꯗ, ꯃꯅꯤꯄꯨꯔꯗ ꯆꯍꯤ ꯀꯌꯥ, ꯃꯇꯝ ꯀꯌꯥ, ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯃꯅꯤꯄꯨꯔꯗ ꯂꯩꯔꯝꯕ ꯅꯤꯡꯊꯧꯒꯤ ꯀꯁꯇꯃꯔꯤ ꯂꯣꯕꯨ ꯉꯥꯛ ꯁꯦꯟꯗꯨꯅ ꯂꯩꯔꯝꯕ ꯑꯗꯨꯕꯨ ꯑꯩꯈꯣꯏꯒꯤ ꯏꯈꯪ ꯈꯪꯍꯧꯗꯅ ꯃꯅꯤꯄꯨꯔꯗ ꯑꯗꯨꯒꯨꯝꯕ, ꯃꯅꯤꯄꯨꯔꯗ ꯕꯤꯔꯦꯟꯒꯨꯝꯕ ꯑꯃꯅ ꯆꯤꯐ ꯃꯤꯅꯤꯁꯇꯔ ꯑꯣꯏꯔꯒ BJP, ꯃꯅꯤꯄꯨꯔꯗ BJP ꯄꯥꯟꯕ, ꯃꯅꯤꯄꯨꯔ ꯒꯣꯔꯃꯦꯟ, BJP government, ꯑꯗꯨꯒ ꯁꯦꯟꯇꯔꯗ ꯅꯔꯦꯟꯗ꯭ꯔ ꯃꯣꯗꯤꯅ ꯂꯤꯗ ꯇꯧꯕ ꯑꯃꯤꯠ ꯁꯥꯍ ꯍꯣꯏꯒꯤ ꯑꯗꯨꯒꯨꯝꯕ BJPꯒꯤ ꯁꯦꯟꯇ꯭ꯔꯦꯜ ꯒꯣꯔꯃꯦꯟ ꯂꯩꯕ ꯑꯁꯤꯒꯨꯝꯕ ꯇꯥꯏꯃꯤꯡ ꯑꯁꯤꯗ ꯃꯅꯤꯄꯨꯔꯅ ꯚꯥꯔꯠꯇ ꯃꯔꯖ ꯇꯧꯕ ꯑꯅꯤꯁꯨꯕ ꯁꯦꯀꯦꯟ ꯃꯔꯖꯔ ꯑꯦꯒ꯭ꯔꯤꯃꯦꯟ ꯑꯁꯤ ꯀꯔꯝꯕ ꯅꯤꯡꯊꯧ ꯍꯥꯏꯕ ꯃꯇꯝꯗ, ꯍꯧꯖꯤꯛ ꯑꯩꯈꯣꯏꯅ ꯃꯤꯌꯥꯝꯅ ꯅꯤꯡꯊꯧꯅꯤꯀ ꯍꯥꯏꯖꯕ ꯃꯇꯝꯗ ꯂꯩꯔꯝꯕ ꯁꯅꯥꯖꯥꯎꯕ ꯂꯩꯁꯦꯝꯕꯅ ꯑꯗꯨꯒꯨꯝꯕ ꯁꯦꯀꯦꯟ ꯃꯔꯖꯔ ꯑꯦꯒ꯭ꯔꯤꯃꯦꯟꯁꯤ ꯁꯥꯏꯟ ꯇꯧꯏ ꯍꯥꯏꯕꯁꯤ ꯇꯣꯇꯣꯝ ꯊꯔꯥ ꯅꯣꯡꯁꯥꯕꯅ ꯃꯁꯤꯗ ꯐꯣꯡꯗꯣꯛꯏ꯫ ꯃꯔꯝꯗꯤ ꯀꯩꯅꯣ ꯍꯥꯏꯀꯥꯟꯗ, ꯃꯥꯅ ꯗꯤꯃꯣꯀ꯭ꯔꯦꯁꯤ ꯆꯠꯄ ꯏꯟꯗꯤꯌꯥꯒꯤ ꯑꯗꯨꯒꯨꯝꯕ ꯗꯤꯃꯣꯀ꯭ꯔꯦꯁꯤ ꯆꯠꯄ ꯏꯟꯗꯤꯌꯥꯒꯤ ꯑꯗꯨꯒꯨꯝꯕ ꯀꯟꯇ꯭ꯔꯤꯁꯤꯒꯤ ꯃꯅꯤꯄꯨꯔ ꯑꯁꯤ ꯁ꯭ꯇꯦꯠ ꯑꯃ ꯑꯣꯏꯅ ꯁ꯭ꯇꯦꯠ ꯑꯁꯤꯒꯤ ꯐꯝꯐꯝ ꯑꯗꯨꯒꯨꯝꯕ ꯔꯥꯖ꯭ꯌ ꯁꯚꯥꯒꯤ ꯁꯤꯠ ꯏꯂꯦꯛꯁꯟ, ꯗꯤꯃꯣꯀ꯭ꯔꯦꯁꯤꯒꯤ ꯏꯂꯦꯛꯁꯟ, ꯗꯤꯃꯣꯀ꯭ꯔꯦꯁꯤꯒꯤ ꯑꯦꯛꯁꯔꯁꯥꯏꯁ ꯑꯣꯏꯔꯤꯕ ꯏꯂꯦꯛꯁꯟ ꯚꯣꯠ ꯑꯁꯤꯗ ꯅꯣꯃꯤꯅꯦꯁꯟ ꯐꯥꯏꯜ ꯇꯧꯔꯒ ꯔꯥꯖ꯭ꯌ ꯁꯚꯥꯒꯤ MP ꯑꯣꯏꯅ ꯅꯣꯃꯤꯅꯦꯁꯟ ꯁꯥꯏꯟ ꯇꯧꯕꯁꯤ, ꯁꯤꯒꯨꯝꯕ ꯚꯣꯠ ꯀꯥꯗꯅ MP ꯑꯣꯏꯔꯤꯕ ꯑꯗꯨꯒꯨꯝꯕ ꯅꯣꯃꯤꯅꯦꯁꯟ ꯐꯥꯏꯜ ꯑꯗꯨꯒꯨꯝꯕ ꯇꯧꯔꯤꯕ, ꯁꯥꯏꯟ ꯇꯧꯔꯤꯕ ꯂꯩꯁꯦꯝꯕ ꯁꯅꯥꯖꯥꯎꯕꯁꯦ ꯑꯗꯨꯒꯨꯝꯕ ꯃꯇꯝꯗ ꯃꯅꯤꯄꯨꯔꯗ ꯅꯤꯡꯊꯧ ꯑꯣꯏ꯫ ꯑꯗꯨꯒ ꯃꯍꯥꯛꯅ ꯅꯤꯡꯊꯧꯐꯝ ꯊꯥꯗꯣꯛꯂꯒ ꯍꯥꯏꯕ ꯇꯥꯔꯦ, ꯅꯤꯡꯊꯧ ꯑꯃ ꯑꯣꯏꯅ ꯍꯧꯈꯤꯕꯗ ꯕꯨꯙꯆꯟꯗ꯭ꯔ ꯃꯍꯥꯔꯥꯖꯅ ꯏꯟꯗꯤꯌꯥꯗ ꯁꯣꯏ ꯇꯧꯕ ꯑꯗꯨꯃꯥꯏꯅ, 1949ꯗ ꯁꯥꯏꯟ ꯇꯧꯕ ꯑꯗꯨꯃꯥꯏꯅ, ꯍꯥꯏꯔꯤꯕ ꯂꯩꯁꯦꯝꯕ ꯁꯅꯥꯖꯥꯎꯕꯅ 2020ꯒꯤ ꯑꯁꯤꯒꯨꯝꯕ ꯆꯍꯤꯁꯤꯃꯛꯇꯗ ꯔꯥꯖ꯭ꯌ ꯁꯚꯥꯒꯤ MPꯒꯤ ꯚꯣꯠ ꯂꯦꯞꯇꯨꯅ ꯃꯥꯅ ꯀꯟꯁꯇꯤꯇ꯭ꯌꯨꯁꯟ, ꯚꯥꯔꯠꯀꯤ ꯀꯟꯁꯇꯤꯇ꯭ꯌꯨꯁꯟ, ꯚꯥꯔꯠꯀꯤ ꯁꯪꯕꯤꯙꯥꯟꯕꯨ ꯌꯥꯏ ꯍꯥꯏꯗꯨꯅ ꯅꯣꯃꯤꯅꯦꯁꯟ ꯐꯥꯏꯜ ꯇꯧꯗꯨꯅ ꯑꯗꯨꯒꯨꯝꯕ ꯁꯥꯏꯟ ꯇꯧꯈꯤꯕ ꯅꯨꯃꯤꯠ ꯑꯗꯨꯕꯨ ꯁꯦꯀꯦꯟ ꯃꯥꯔꯖꯔ ꯑꯦꯒ꯭ꯔꯤꯃꯦꯟ ꯍꯥꯏꯔꯒ ꯇꯣꯇꯣꯝ ꯊꯧꯔꯥꯡ ꯅꯣꯡꯁꯥꯕꯅ ꯑꯁꯤꯒꯨꯝꯕ ꯃꯤꯌꯥꯝꯗ ꯐꯣꯡꯗꯣꯛꯏ꯫ ꯃꯔꯝ ꯑꯗꯨꯅ ꯍꯧꯖꯤꯛ ꯃꯅꯤꯄꯨꯔꯗ ꯅꯤꯡꯊꯧ ꯂꯩꯇꯦ, ꯅꯤꯡꯊꯧꯒꯤ ꯁꯤꯠ ꯍꯥꯡꯉꯤ꯫ ꯃꯔꯝ ꯑꯗꯨꯅ ꯀꯅꯥꯒꯨꯝꯕꯅ ꯅꯤꯡꯊꯧꯒꯤ ꯀꯁꯇꯃꯔꯤ ꯂꯣ ꯂꯩ ꯍꯥꯏꯅ ꯂꯧꯔꯒꯁꯨ ꯃꯅꯤꯄꯨꯔꯗ ꯃꯁꯤ ꯑꯈꯟꯅꯕ ꯍꯧꯖꯤꯛ ꯃꯥ ꯂꯩꯁꯦꯝꯕ ꯁꯅꯥꯖꯥꯎꯕ ꯄꯣꯂꯤꯇꯤꯀꯦꯜ ꯄꯥꯔꯇꯤ ꯑꯃꯗ ꯌꯥꯎꯔꯒ MP ꯑꯣꯏꯅ ꯅꯣꯃꯤꯅꯦꯠ ꯇꯧꯗꯨꯅ ꯑꯗꯨꯒꯨꯝꯕ ꯄꯣꯂꯤꯇꯤꯀꯦꯜ ꯄꯥꯔꯇꯤ BJP ꯌꯥꯎꯔꯕ ꯑꯃꯗꯤ BJPꯒꯤ ꯃꯥꯏꯈꯨꯝ ꯎꯞꯂꯕ ꯑꯗꯨꯒꯨꯝꯕ MP ꯑꯃ ꯑꯣꯏꯔꯕ ꯑꯗꯨ ꯃꯔꯝ ꯑꯗꯨꯅ ꯔꯥꯖꯅꯤꯇꯤ ꯌꯥꯎꯕ ꯍꯥꯏꯁꯤ ꯑꯃꯒ ꯑꯃꯒ ꯍꯨꯟꯅꯕ ꯍꯥꯏꯁꯤ ꯃꯊꯧꯅꯤ꯫ ꯃꯔꯝ ꯑꯗꯨꯅ ꯑꯁꯤꯒꯨꯝꯕ ꯅꯤꯡꯊꯧ ꯑꯁꯤꯅ BJP ꯌꯥꯎꯔꯕꯅꯤꯅ ꯄꯣꯂꯤꯇꯤꯀꯦꯜ ꯄꯥꯔꯇꯤ ꯈꯨꯗꯤꯡꯒꯤ ꯅꯤꯡꯊꯧ ꯑꯃꯃꯝ ꯊꯝꯂꯒꯗꯤ ꯅꯤꯡꯊꯧꯁꯤ BJPꯒꯤ ꯅꯤꯡꯊꯧ ꯂꯩꯔꯕꯅꯤꯅ ꯀꯪꯒ꯭ꯔꯦꯁꯀꯤ ꯑꯃꯗꯤ CPIꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯇꯣꯉꯥꯟ ꯇꯣꯉꯥꯟꯕ ꯅꯤꯡꯊꯧ ꯊꯝꯒꯗ꯭ꯔꯥ ꯃꯅꯤꯄꯨꯔꯗ? ꯃꯔꯝ ꯑꯗꯨꯅ ꯑꯩꯈꯣꯏ ꯑꯁꯤꯒꯨꯝꯕ ꯅꯤꯡꯊꯧ ꯍꯥꯡꯂꯕ ꯃꯅꯤꯄꯨꯔꯒꯤ ꯑꯁꯤꯗ ꯀꯅꯥꯒꯨꯝꯕ ꯑꯉꯥꯡꯁꯤꯡ, ꯅꯍꯥꯁꯤꯡ, ꯍꯧꯒꯠꯂꯛꯏꯕꯁꯤꯡꯅ ꯅꯤꯡꯊꯧꯒꯤ ꯆꯠꯅꯕꯤꯕꯨ ꯄꯥꯝꯗꯅ ꯑꯗꯨꯒꯨꯝꯕ ꯅꯤꯡꯊꯧ ꯊꯝꯅꯤꯡꯂꯒꯁꯨ ꯃꯗꯨ ꯅꯤꯡꯊꯧ ꯈꯟꯅꯕꯒꯤꯗꯃꯛ ꯑꯩꯈꯣꯏ ꯈꯨꯗꯣꯡꯆꯥꯕ ꯁꯦꯝꯃꯤꯟꯅꯁꯤ ꯍꯥꯏꯕ ꯋꯥꯐꯝ ꯊꯝꯖꯔꯤ꯫ ꯃꯥꯏꯀꯩꯗ ꯉꯁꯤꯒꯤ ꯑꯩꯈꯣꯏꯒꯤ IMCꯒꯤ ꯗꯤꯄꯥꯔꯠꯃꯦꯟꯒꯤ ꯃꯥꯏꯀꯩꯗꯒꯤ ꯍꯥꯏꯔꯤꯕ ꯖꯒꯥ ꯑꯁꯤꯗ ꯑꯍꯨꯝꯂꯛ ꯁꯨꯔꯦ꯫ ꯀꯔꯤꯒꯨꯝꯕ ꯍꯟꯖꯟ ꯍꯟꯖꯟ ꯁꯨꯝꯅ ꯂꯧꯈꯠꯄ ꯂꯣꯏꯔꯕ ꯃꯇꯨꯡꯗ ꯂꯪꯊꯣꯛꯄ ꯇꯥꯔꯒꯗꯤ ꯂꯪꯊꯣꯛꯏꯕ ꯖꯒꯥꯗꯨꯒꯤ ꯗꯨꯀꯥꯟꯗꯨꯒꯤ ꯂꯥꯏꯁꯦꯟꯁꯅꯆꯤꯡꯕ ꯑꯩꯈꯣꯏ IMCꯒꯤ ꯈꯨꯠꯊꯥꯡꯗꯒꯤ ꯀꯛꯅꯕ ꯇꯧꯖꯒꯅꯤ꯫ ꯍꯥꯏꯔꯤꯕ IMCꯅ ꯉꯁꯤꯒꯤ ꯍꯟꯖꯟ ꯍꯟꯖꯟ ꯑꯍꯨꯝꯂꯛ ꯁꯨꯔꯦ ꯂꯧꯈꯠꯂꯛꯏꯕ ꯑꯁꯤ ꯂꯧꯈꯠꯄ ꯃꯥꯏꯀꯩ ꯑꯃꯗ ꯆꯠꯂꯤꯉꯩꯗ ꯃꯥꯏꯀꯩ ꯑꯃꯗ ꯑꯃꯨꯛ ꯂꯪꯊꯣꯛꯑꯝꯕ ꯃꯗꯨꯒꯤ ꯍꯩꯅꯕꯤ ꯊꯥꯗꯣꯛꯄꯤꯌꯨ꯫ ꯃꯇꯝ ꯆꯥꯅ ꯄꯨꯊꯣꯛꯄꯤꯔꯛꯑꯒ ꯐꯠꯇ ꯍꯥꯎꯊꯤꯁꯤꯡ ꯑꯁꯤ ꯂꯧꯊꯣꯛꯄꯗ ꯃꯌꯥꯝꯅꯁꯨ ꯃꯇꯦꯡ ꯄꯥꯡꯕꯤꯌꯨ꯫ ꯑꯃꯣꯠ ꯑꯀꯥꯏ ꯂꯧꯊꯣꯛꯄ ꯍꯥꯏꯕ ꯂꯨ ꯅꯥꯟꯅ ꯊꯝꯕ ꯑꯁꯤ ꯑꯩꯈꯣꯏ ꯃꯌꯥꯝ ꯄꯨꯝꯅꯃꯛꯀꯤ ꯑꯐꯕ ꯈꯣꯡꯊꯥꯡ ꯑꯣꯏꯒꯗꯣꯏꯅꯤ꯫ ꯃꯔꯝ ꯑꯁꯤꯅ ꯗꯨꯀꯥꯟ ꯐꯝꯕꯤꯔꯤꯕ ꯏꯆꯤꯜ ꯏꯅꯥꯎꯁꯤꯡꯅꯁꯨ IMCꯅ ꯂꯧꯈꯠꯂꯛꯂꯤꯕ ꯈꯣꯡꯊꯥꯡ ꯑꯁꯤꯗ ꯁꯄꯣꯔꯠ ꯇꯧꯕꯤꯗꯨꯅ ꯑꯩꯈꯣꯏꯒꯤ ꯅꯥꯄꯜ ꯃꯆꯤꯟ ꯕꯖꯥꯔ ꯑꯁꯤꯕꯨ ꯂꯨꯅ ꯅꯥꯟꯅꯕ ꯍꯣꯠꯅꯕꯗ ꯃꯌꯥꯝ ꯄꯨꯟꯅ ꯃꯇꯦꯡ ꯄꯥꯡꯃꯤꯟꯅꯁꯤ ꯍꯥꯏꯅ ꯁꯤꯡꯖꯃꯨꯡ ꯀ꯭ꯂꯕꯀꯤ ꯃꯥꯏꯀꯩꯗꯒꯤꯁꯨ ꯍꯟꯅ ꯍꯟꯅ ꯅꯤꯡꯁꯤꯡꯖꯔꯤ꯫ ꯍꯥꯏꯔꯤꯕ ꯈꯣꯡꯊꯥꯡ ꯑꯁꯤ ꯀꯅꯥꯒꯨꯝꯕ ꯗꯨꯀꯥꯟ ꯐꯝꯂꯤꯕ ꯏꯆꯤꯜ ꯏꯅꯥꯎꯁꯤꯡ ꯑꯃꯁꯤꯡꯅ ꯀꯔꯤꯒꯨꯝꯕ ꯉꯥꯛꯇꯕ ꯇꯥꯔꯒꯗꯤ, ꯍꯥꯏꯔꯤꯕ ꯗꯨꯀꯥꯟꯗꯥꯔ ꯑꯗꯨꯗ ꯑꯩꯈꯣꯏ ꯆꯞ ꯆꯥꯕ IMCꯒꯤ ꯑꯣꯏꯕ ꯑꯦꯛ ꯄꯥꯟꯗꯨꯅ ꯐꯥꯏꯟ ꯊꯤꯍꯟꯕ ꯑꯃꯗꯤ ꯇꯉꯥꯏ ꯐꯗ꯭ꯔꯒꯗꯤ, ꯍꯥꯏꯕꯗ ꯂꯧꯔꯛꯇ꯭ꯔꯒꯗꯤ, ꯑꯩꯈꯣꯏ ꯀ꯭ꯂꯕꯀꯤ ꯃꯥꯏꯀꯩꯗꯒꯤ ꯆꯞ ꯆꯥꯕ ꯈꯣꯡꯊꯥꯡ ꯂꯧꯗꯨꯅ ꯗꯨꯀꯥꯟ ꯑꯗꯨ ꯊꯤꯡꯖꯤꯟꯅꯕ ꯍꯣꯠꯅꯖꯒꯅꯤ꯫ ꯃꯔꯝ ꯑꯁꯤꯅ ꯃꯁꯤ ꯀ꯭ꯂꯕꯅ ꯆꯞ ꯆꯥꯕ ꯑꯦꯛꯁꯟ ꯂꯧꯈꯠꯂꯛꯄ ꯃꯇꯝꯗ ꯋꯥꯔꯧꯕꯤꯗꯅꯕꯁꯨ ꯀ꯭ꯂꯕꯀꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯃꯌꯥꯝ ꯅꯨꯡꯉꯥꯏꯔꯤꯕꯣ? ꯑꯩꯈꯣꯏꯗꯤ ꯌꯥꯝꯅ ꯅꯨꯡꯉꯥꯏꯔꯤ꯫ ꯉꯁꯤ ꯌꯦꯡꯉꯨ, ꯃꯅꯤꯄꯨꯔ ꯂꯥꯛꯄꯗ ꯑꯩ ꯀꯅꯥꯒ ꯊꯦꯡꯅꯔꯤ ꯍꯥꯏꯅ꯫ ꯂꯤꯛꯂꯥꯁ, ꯑꯩꯒꯤ ꯁꯤꯁꯇꯔ, ꯌꯥꯝꯅ ꯐꯦꯃꯁ ꯏꯟꯐ꯭ꯂꯨꯌꯦꯟꯁꯔꯅꯤ ꯃꯅꯤꯄꯨꯔꯒꯤ꯫ ꯉꯁꯤ ꯑꯩ ꯈꯪꯁꯨ ꯈꯪꯗꯦ ꯁꯤꯁꯇꯔꯒ ꯍꯥꯏꯗꯤ ꯊꯦꯡꯅꯔꯒꯅꯤ ꯍꯥꯏꯅ꯫ ꯁꯤꯗ ꯂꯥꯛꯄꯒ ꯁꯤꯁꯇꯔꯕꯨ ꯎꯔꯦ, ꯌꯥꯝ ꯐꯖꯁꯨ ꯐꯖꯕꯅꯤ꯫ ꯑꯗꯨꯒ ꯁꯤꯁꯇꯔ ꯀꯩꯁꯨꯝ ꯍꯥꯏꯕꯤꯌꯨ꯫ ꯑꯩꯁꯨ ꯉꯁꯤ ꯁꯤꯁꯇꯔ ꯑꯦꯂꯤꯁꯀ ꯊꯦꯡꯅꯔꯦ꯫ ꯑꯗꯨ ꯏꯕꯥꯅꯤ ꯒ꯭ꯔꯥꯟ ꯃꯦꯂꯥ ꯑꯃꯗ ꯂꯥꯛꯃꯤꯟꯅꯕꯅꯦ꯫ ꯑꯗꯨꯒ ꯁꯤꯁꯇꯔꯁꯦ ꯚꯤꯗꯤꯑꯣꯗ ꯎꯕꯕꯨꯗꯤ ꯑꯁꯦꯡꯕꯗ ꯎꯕꯗꯅ ꯍꯦꯟꯅ ꯐꯖꯩꯀꯣ꯫ ꯑꯗꯨꯅ ꯁꯤꯁꯇꯔꯁꯦ ꯀꯣꯏꯕꯁꯨ ꯂꯣꯛꯇꯥꯛꯇ ꯆꯠꯀꯅꯤ ꯍꯥꯏ꯫ ꯑꯗꯨ ꯃꯌꯥꯝ ꯅꯨꯡꯉꯥꯏꯅ ꯆꯠꯄꯤꯌꯣ꯫ ꯑꯗꯨꯒ ꯏꯕꯥꯅꯤ ꯊꯦꯡꯅꯕꯒꯤꯁꯨ ꯌꯥꯝꯅ ꯑꯦꯛꯁꯥꯏꯇꯦꯠ ꯑꯣꯏ, ꯌꯥꯝꯅ ꯍꯔꯥꯎꯋꯦ꯫ ꯑꯗꯨ ꯃꯌꯥꯝꯁꯨ ꯁꯞꯄꯣꯔꯠ ꯇꯧꯕꯤꯌꯣ꯫ ꯑꯗꯨꯒ ꯃꯤ ꯃꯌꯥꯝꯅꯁꯨ ꯑꯩꯕꯨ ꯀꯣꯃꯦꯟꯗ ꯍꯥꯏꯕ, ꯍꯥꯏꯗꯤ ꯃꯅꯤꯄꯨꯔꯒꯤ ꯏꯟꯐ꯭ꯂꯨꯌꯦꯟꯁꯔꯒ ꯃꯤꯠ ꯑꯞ ꯇꯧ ꯍꯥꯏꯅ꯫ ꯃꯤꯠ ꯑꯞꯇꯤ ꯑꯣꯏꯗ꯭ꯔꯕ, ꯌꯦꯡꯉꯨ, ꯐꯦꯃꯁ ꯏꯟꯐ꯭ꯂꯨꯌꯦꯟꯁꯔꯅꯤ, ꯐꯦꯁꯕꯨꯛꯇꯁꯨ ꯌꯨꯇ꯭ꯌꯨꯕꯇꯁꯨ ꯌꯥꯝꯅ ꯐꯣꯂꯣꯋꯔꯁ ꯂꯩꯕꯅꯤ꯫ ꯑꯗꯨꯒ ꯁꯤꯁꯇꯔꯒ ꯉꯁꯤ ꯊꯦꯡꯅꯕꯗꯣ ꯌꯥꯝꯅ ꯍꯔꯥꯎꯔꯦ ꯑꯩ꯫ ꯑꯗꯨꯗꯤ ꯑꯩꯁꯨ ꯌꯥꯝ ꯍꯔꯥꯎꯔꯦ꯫ ꯍꯦꯜꯂꯣ ꯃꯌꯥꯝ꯫ ꯕꯥꯏ ꯕꯥꯏ꯫